ꯑꯁꯂꯥꯃꯨ ꯑꯂꯥꯏꯀꯨꯝ ꯃꯌꯥꯝ, ꯀꯝ ꯇꯧꯅꯔꯤꯒꯦ? ꯑꯗꯨ ꯄꯥꯎ ꯈꯔꯇꯛ ꯃꯌꯥꯝꯗ ꯇꯝꯖꯔꯝꯒꯦ꯫ ꯍꯧꯖꯤꯛ ꯅꯨꯡꯊꯤꯜꯒꯤ ꯄꯥꯎꯅꯤꯀꯣ, ꯍꯧꯖꯤꯛ ꯍꯧꯖꯤꯛꯇ ꯊꯣꯛꯂꯛꯄ ꯄꯥꯎ ꯈꯔ ꯑꯃꯁꯨ ꯌꯥꯎꯔꯤ꯫ ꯃꯗꯨꯗꯩꯗꯤ ꯑꯌꯨꯛꯀꯤ ꯄꯥꯎ ꯂꯤꯠꯊꯧꯕ ꯈꯔ ꯑꯃꯁꯨ ꯌꯥꯎꯔꯤꯀꯣ꯫ ꯌꯥꯝꯅ ꯏꯝꯄꯣꯔꯇꯦꯟ ꯑꯣꯏꯕ ꯄꯥꯎꯅꯤ꯫ ꯑꯌꯨꯛꯀꯤ ꯄꯥꯎꯁꯤꯗꯤ ꯑꯗꯨꯝ ꯃꯤꯠ ꯄꯥꯡꯈꯠꯂꯛꯑꯒ ꯈꯔ ꯐꯪꯕꯗꯨ ꯑꯗꯨꯝ ꯑꯍꯥꯟꯕꯒꯤ ꯍꯦꯗꯂꯥꯏꯟꯗ ꯂꯩꯔꯝꯕ ꯃꯈꯩꯗꯨ ꯃꯌꯥꯝꯗ ꯇꯥꯍꯜꯂꯛꯄꯅꯤ꯫ ꯁꯤꯗꯁꯨ ꯃꯤꯑꯣꯏ ꯀꯣꯡꯒꯥꯏ ꯑꯃ ꯇꯥꯕ ꯋꯥꯔꯦ, ꯑꯗꯨꯅꯤ ꯑꯗꯥꯅꯤ꯫ ꯑꯩꯅ ꯑꯔꯦ ꯇꯥꯕꯤꯌꯨ ꯍꯥꯏꯅ ꯑꯩ ꯀꯅꯥꯝꯇꯗꯁꯨ ꯍꯥꯏꯖꯗꯦ꯫ ꯃꯌꯥꯝꯅ ꯅꯨꯡꯁꯤꯕꯤꯗꯅ ꯑꯗꯨꯝ ꯐꯣꯂꯣꯋꯔꯁꯨ ꯀꯥꯔꯤ, ꯁꯕꯁꯀ꯭ꯔꯥꯏꯕꯔꯁꯨ ꯀꯥꯔꯤ, ꯃꯌꯥꯝꯅ ꯂꯥꯏꯛꯁꯨ ꯃꯥꯗ꯭ꯔꯦ ꯐꯖ ꯐꯖꯕ ꯀꯣꯃꯦꯟꯁꯨ ꯇꯧꯔꯛꯏ꯫ ꯑꯗꯨꯃꯛꯄꯨ ꯌꯥꯕ ꯍꯟꯗꯦ, ꯈꯨꯠ ꯃꯉꯥꯁꯤ ꯃꯥꯟꯅꯧ ꯍꯥꯏꯕ ꯌꯥꯗꯦ꯫ ꯑꯃꯅ ꯈꯔ ꯇꯦꯜꯂꯤ, ꯑꯃꯅ ꯈꯔ ꯁꯥꯡꯉꯤ꯫ ꯅꯤꯌꯣꯝꯅꯤ ꯑꯗꯨ ꯑꯩꯈꯣꯏ ꯏꯟꯁꯥꯟ ꯃꯤꯗ ꯌꯥꯎꯒꯗꯧꯔꯤꯕꯅꯤ꯫ ꯑꯗꯨꯗꯩꯗꯤ ꯍꯧꯖꯤꯛꯅꯕꯨ ꯁꯣꯁꯦꯜ ꯃꯤꯗꯤꯌꯥꯗ ꯑꯃꯨꯛꯀ ꯃꯅꯤꯄꯨꯔꯁꯤꯗ ꯃꯩꯁꯦ ꯍꯧꯕ, ꯑꯩꯈꯣꯏ ꯀꯁꯥꯔꯂꯣꯝꯒꯤ ꯕ꯭ꯂꯣꯒꯔ ꯑꯃ ꯑꯅꯤ ꯑꯃ ꯃꯩꯁꯦ ꯑꯃꯨꯛꯀ ꯅꯧꯅ ꯊꯥꯕꯒꯤ ꯐꯤꯕꯝ ꯑꯃꯗ ꯚꯤꯗꯤꯑꯣꯁꯦ ꯍꯥꯟꯅ ꯑꯣꯏꯈꯤꯕ ꯚꯤꯗꯤꯑꯣ, ꯃꯃꯥꯡꯗ ꯄꯥꯡꯊꯣꯛꯇꯅ ꯂꯣꯏꯈ꯭ꯔꯕ ꯚꯤꯗꯤꯑꯣ ꯈꯔ ꯅꯞꯂꯒ ꯁꯣꯁꯦꯜ ꯃꯤꯗꯤꯌꯥꯁꯦ ꯌꯥꯝ ꯀꯟꯅ ꯆꯥꯏꯔꯤ꯫ ꯌꯥꯝ ꯁꯥꯊꯤꯅ ꯅꯨꯡꯉꯥꯏꯇꯦ꯫ ꯃꯁꯤ ꯅꯨꯡꯁꯤꯅꯔꯛꯄ, ꯃꯥꯗ꯭ꯔꯦ ꯅꯛꯁꯟꯅꯔꯛꯄ ꯀꯣꯡꯒꯥꯏꯁꯦ ꯑꯃꯨꯛꯀ ꯂꯥꯞꯊꯣꯛꯍꯟꯕꯒꯤ, ꯑꯗꯨꯅ ꯃꯔꯝ ꯑꯣꯏꯔꯒ ꯑꯩꯈꯣꯏꯒꯤ ꯀꯣꯝꯃ꯭ꯌꯨꯅꯦꯜ ꯑꯣꯏꯕ ꯚꯤꯗꯤꯑꯣ ꯉꯥꯛꯇꯅꯤ ꯃꯈꯣꯏꯅ ꯁꯦꯝꯃꯤꯗꯣ꯫ ꯑꯃꯅ ꯇꯥꯔꯒꯁꯨ ꯅꯨꯡꯉꯥꯏꯇꯕ, ꯑꯃꯅ ꯇꯥꯔꯒꯁꯨ ꯅꯨꯡꯉꯥꯏꯇꯕ, ꯑꯗꯨꯒꯨꯝꯕ ꯚꯤꯗꯤꯑꯣ ꯉꯥꯛꯇꯅꯤ ꯁꯦꯝꯃꯤꯗꯣ꯫ ꯑꯗꯨ ꯐꯖꯅ ꯏꯪꯅ ꯇꯞꯅ ꯍꯥꯏꯅꯔꯒ ꯐꯖꯅ ꯂꯣꯏꯁꯤꯟꯈꯤꯕ ꯋꯥꯐꯝ ꯌꯥꯕ ꯉꯥꯛꯇꯅꯤ꯫ ꯑꯗꯨꯗꯁꯨ ꯑꯃꯨꯛꯀ ꯚꯤꯗꯤꯑꯣ ꯐꯔꯦ, ꯖꯣ ꯕꯤ ꯍꯣ, ꯑꯩ ꯑꯗꯨ ꯀꯔꯥꯛꯇꯣ ꯑꯩ ꯊꯤꯗ꯭ꯔꯦ, ꯃꯋꯥ ꯂꯧꯗ꯭ꯔꯦ꯫ ꯍꯧꯖꯤꯛ ꯏꯔꯥꯟꯒꯤ ꯇꯔꯞꯇꯒꯤ OICꯒꯤ ꯃꯤꯇꯤꯡ ꯑꯃ ꯖꯤꯗꯥꯗ ꯏꯔꯥꯟꯅ ꯃꯁꯤ ꯔꯤꯀ꯭ꯋꯦꯁ ꯇꯧꯗꯅ ꯑꯊꯨꯕꯗ ꯑꯦꯃꯥꯔꯖꯦꯟꯁꯤ ꯍꯥꯏꯕ ꯇꯥꯔꯦ, ꯂꯣꯏꯅꯃꯛ ꯑꯦꯃꯥꯔꯖꯦꯟꯁꯤ ꯃꯤꯇꯤꯡꯅꯤ ꯍꯧꯖꯤꯛ ꯑꯣꯏꯒꯗꯧꯔꯤꯁꯦ꯫ ꯖꯤꯗꯥꯗ ꯏꯁꯂꯥꯃꯤꯛ ꯀꯟꯇ꯭ꯔꯤ ꯃꯈꯩ ꯑꯌꯥꯝꯕꯗ ꯂꯤꯗꯔ ꯄꯨꯝꯅꯃꯛ ꯂꯣꯏꯅ ꯊꯨꯡꯈ꯭ꯔꯦ꯫ ꯏꯔꯥꯟꯒꯤꯁꯨ ꯍꯧꯖꯤꯛꯀꯤ ꯐꯣꯔꯦꯟ ꯃꯤꯅꯤꯁꯇꯔ ꯑꯕꯥꯁ ꯑꯔꯥꯛꯆꯤ ꯃꯥꯁꯨ ꯊꯨꯡꯈ꯭ꯔꯦ꯫ ꯑꯁꯨꯝ ꯇꯧꯗꯅ ꯃꯐꯝ ꯈꯨꯗꯤꯡꯃꯛꯇꯒꯤ ꯑꯁꯤꯗ ꯃꯈꯣꯏꯅ ꯅꯩꯅꯗꯧꯔꯤꯁꯤꯅꯕꯨ ꯉꯁꯤꯅꯤ ꯃꯤꯇꯤꯡꯁꯦ꯫ ꯍꯧꯖꯤꯛꯀꯤ ꯏꯖꯔꯥꯌꯦꯜꯒꯤ ꯇꯔꯞꯇꯒꯤ ꯍꯦꯟꯖꯜꯂꯛꯄ, ꯑꯗꯨꯗꯩꯗꯤ ꯃꯤꯗꯜ ꯏꯁꯇ ꯁꯥꯟꯇꯤ ꯄꯨꯔꯛꯇ꯭ꯔꯤꯕ ꯃꯐꯝ ꯈꯨꯗꯤꯡꯗ, ꯌꯃꯟ ꯑꯣꯏꯒꯦꯔꯥ, ꯂꯦꯕꯅꯟ ꯑꯣꯏꯒꯦꯔꯥ, ꯏꯔꯥꯟ ꯑꯣꯏꯒꯦꯔꯥ, ꯑꯁꯤꯒꯤ ꯃꯊꯛꯇ ꯂꯥꯟ ꯇꯧꯔꯤꯕ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯕ, ꯑꯃ ꯑꯃ ꯇꯧꯕ, ꯑꯁꯤꯒꯤ ꯃꯔꯝꯗ ꯅꯩꯅꯕꯒꯤ ꯋꯥꯅꯤ꯫ ꯍꯧꯖꯤꯛꯀꯤ OICꯗ ꯃꯈꯣꯏꯅ ꯐꯝꯒꯗꯧꯔꯤꯁꯦ꯫ ꯐꯝꯂꯒ ꯏꯖꯔꯥꯌꯦꯜꯒꯤ ꯑꯦꯒꯦꯟꯁꯇ ꯆꯥꯎꯔꯕ ꯑꯦꯛꯁꯟ ꯑꯃ ꯂꯧꯕꯒꯤ ꯑꯃꯠꯇ ꯑꯣꯏꯅ꯫ ꯑꯗꯨꯝ ꯁꯤꯗꯗꯤ ꯑꯩ ꯋꯥꯈꯜꯗ ꯑꯂꯣꯏꯕꯤꯗ ꯁꯤꯗꯁꯨ ꯀꯟꯗꯦꯝꯗ ꯂꯣꯏꯈꯤꯗꯧꯔꯤꯕ꯭ꯔꯥ? ꯀꯔꯤꯒꯤ ꯍꯥꯏꯗꯤ ꯁꯤꯒꯤ ꯀꯟꯇ꯭ꯔꯤ ꯃꯈꯩꯁꯦ ꯑꯌꯥꯝꯕꯗ ꯀꯟꯗꯦꯝ ꯇꯧꯔꯒ ꯍꯦꯛꯇ ꯋꯥꯔꯤꯁꯦ ꯂꯣꯏꯁꯤꯟꯕꯅꯦꯕ꯫ ꯏꯖꯔꯥꯌꯦꯜꯕꯨ ꯀꯟꯗꯦꯝ ꯇꯧꯔꯒ ꯃꯥꯏ ꯃꯊꯛꯇ ꯁ꯭ꯇꯦꯠꯃꯦꯟ ꯑꯃ ꯍꯦꯛꯇ ꯄꯨꯊꯣꯛꯂꯒꯅ ꯏꯖꯔꯥꯌꯦꯜꯅ ꯇꯧꯔꯤꯁꯤ ꯍꯦꯟꯖꯜꯂꯤ, ꯁꯤ ꯑꯣꯏꯔꯗꯤ ꯅꯨꯡꯉꯥꯏꯔꯣꯏ ꯍꯥꯏꯔꯒ꯫ ꯃꯗꯨꯃꯛꯄꯨ ꯍꯟꯗꯛꯀꯤꯁꯤꯗꯤ ꯏꯔꯥꯟꯒꯤ ꯐꯣꯔꯦꯟ ꯃꯤꯅꯤꯁꯇꯔ ꯌꯥꯎꯕꯅꯤꯅ ꯈꯖꯤꯛꯇꯪ ꯋꯥꯁꯤ ꯀꯜꯒꯅꯤꯅ ꯑꯩꯅ ꯈꯜꯂꯤꯀꯣ꯫ ꯑꯗꯨꯃꯛꯄꯨ ꯃꯈꯣꯏꯒꯤ ꯃꯤꯇꯤꯡꯁꯤꯒꯤ ꯃꯇꯨꯡꯗ, ꯊꯣꯛꯂꯛꯄꯒꯤ ꯃꯇꯨꯡꯗ ꯈꯪꯕ ꯖꯥꯠꯇꯨꯅꯤ꯫ ꯃꯥꯗ꯭ꯔꯩꯗꯤ ꯏꯖꯔꯥꯌꯦꯜꯒꯤ ꯆꯤꯐ ꯑꯥꯔꯃꯤ ꯑꯁꯤꯅ ꯑꯊꯨꯕꯗ, ꯅꯦꯇꯟꯌꯥꯍꯨꯗ ꯍꯥꯏꯔꯤꯁꯤꯅꯕꯨ ꯑꯊꯨꯕꯗ ꯂꯥꯟꯁꯤ ꯂꯦꯞꯂꯦꯒ ꯁꯤꯁꯐꯥꯌꯔꯒꯤ ꯋꯥ ꯄꯨꯝꯅꯃꯛꯁꯤ ꯍꯧꯖꯤꯛ ꯏꯖꯔꯥꯌꯦꯜꯒꯤ ꯇꯦꯕꯜꯗ ꯇꯥꯗꯨꯅ ꯂꯩ ꯍꯥꯏꯔꯤꯕꯅꯤ꯫ ꯍꯧꯖꯤꯛꯀꯤ ꯒꯖꯥꯒꯤ ꯍꯃꯥꯁꯀꯤ ꯇꯔꯞꯇꯒꯤꯗꯤ ꯁꯤꯁꯐꯥꯌꯔꯒꯤ ꯋꯥꯗꯨ ꯅꯍꯥꯟꯅ ꯑꯦꯛꯁꯦꯞ ꯇꯧꯔꯛꯈ꯭ꯔꯕꯅꯤ, 60 ꯗꯦꯖ ꯑꯃꯁꯨꯡ ꯍꯣꯁꯇꯦꯖꯦꯁ ꯗꯤꯜ꯫ ꯑꯗꯣ ꯍꯧꯖꯤꯛ ꯏꯖꯔꯥꯌꯦꯜꯒꯤ IDFꯀꯤ ꯆꯤꯐꯅ ꯍꯥꯏꯔꯤꯁꯤꯅ, ꯑꯥꯔꯃꯤ ꯆꯤꯐꯅ ꯍꯥꯏꯔꯤꯁꯤꯅꯕꯨ ꯍꯧꯖꯤꯛꯀꯤ ꯃꯇꯝꯁꯤꯅꯦ ꯍꯥꯏ ꯁꯤꯁꯐꯥꯌꯔ ꯇꯧꯕꯒꯤ ꯃꯇꯝꯁꯦ꯫ ꯍꯧꯖꯤꯛ ꯍꯃꯥꯁ ꯄꯨꯔꯥ ꯄꯨꯔꯤ ꯖꯣ ꯍꯥꯏꯕ ꯋꯥ ꯌꯥꯕꯒꯤ ꯐꯤꯕꯝꯗ ꯂꯩꯔꯝꯅꯤ꯫ ꯑꯗꯨꯅ ꯑꯊꯨꯕꯗ ꯑꯜꯇꯤꯃꯦꯇꯝ, ꯄꯨꯔꯥ ꯑꯩꯈꯣꯏꯒꯤ ꯑꯂꯣꯏꯕꯤ ꯋꯥ ꯍꯥꯏꯕꯗꯣ ꯑꯗꯨꯒꯤ ꯃꯑꯣꯡꯗꯅꯤ ꯅꯦꯇꯟꯌꯥꯍꯨꯗ ꯍꯥꯏꯈ꯭ꯔꯤꯁꯦ, ꯑꯊꯨꯕꯗ ꯁꯤꯁꯐꯥꯌꯔ ꯇꯧ ꯍꯥꯏꯅ꯫ ꯃꯥꯗꯨ ꯁꯣꯝꯗ ꯑꯃꯨꯛꯀ ꯅꯦꯇꯟꯌꯥꯍꯨ ꯃꯈꯣꯏ ꯃꯅꯨꯡꯁꯤꯗꯁꯨ ꯑꯃꯨꯛꯀ ꯗꯕꯜ ꯁ꯭ꯇꯦꯟ ꯑꯃ ꯇꯧꯔꯤꯌꯦ꯫ ꯃꯥꯗ꯭ꯔꯩꯗꯤ ꯁꯨꯝꯅ ꯅꯣꯡꯊꯤꯜꯅ ꯍꯥꯏꯔꯦ, ꯃꯥꯗ꯭ꯔꯩꯗꯤ ꯂꯧꯔꯥꯡ ꯌꯧꯔꯛꯄꯗꯅ ꯑꯃꯨꯛꯀ ꯅꯦꯇꯟꯌꯥꯍꯨꯅ ꯍꯧꯖꯤꯛꯀꯤ IDFꯀꯤ ꯆꯤꯐ ꯑꯁꯤꯗ ꯍꯥꯏꯔꯤꯁꯤꯅ ꯑꯊꯨꯕꯗ ꯒꯖꯥ ꯀꯕꯖꯥ ꯇꯧꯁꯤꯅꯤ, ꯌꯥꯝꯅ ꯊꯨꯅ ꯇꯦꯛ ꯑꯣꯚꯔ ꯇꯧꯁꯤꯅꯤ ꯒꯖꯥꯁꯦ꯫ ꯑꯗꯣ ꯍꯧꯖꯤꯛ IDFꯀꯤ ꯆꯤꯐꯁꯤꯕꯨ ꯄꯕ꯭ꯂꯤꯛ ꯃꯌꯥꯝ ꯑꯃꯅꯁꯨ, ꯍꯣꯁꯇꯦꯖꯦꯁꯀꯤ ꯐꯦꯃꯤꯂꯤ ꯑꯣꯏꯒꯦꯔꯥ, ꯃꯥꯗ꯭ꯔꯦ ꯍꯧꯖꯤꯛ ꯂꯥꯟ ꯄꯥꯝꯗꯕ ꯐꯦꯃꯤꯂꯤ ꯑꯣꯏꯒꯦꯔꯥ, ꯃꯈꯣꯏ ꯃꯈꯩꯅ ꯐꯨꯜ ꯁꯞꯄꯣꯔꯠ ꯇꯧꯔꯦꯕ ꯍꯧꯖꯤꯛ ꯍꯧꯖꯤꯛꯇ IDFꯀꯤ ꯆꯤꯐꯁꯦ꯫ ꯀꯔꯤ ꯍꯥꯏꯗꯤ ꯃꯥꯅ ꯍꯥꯏꯔꯤꯁꯤ, ꯀꯔꯤꯒꯨꯝꯕ ꯍꯧꯖꯤꯛ ꯕꯣꯔꯗꯔꯗ ꯃꯤ ꯂꯥꯛ ꯂꯥꯛ ꯂꯦꯞꯇꯨꯅ ꯂꯩ, IDFꯀꯤ ꯂꯥꯟꯃꯤ ꯆꯪꯕꯩꯗꯃꯛꯇ, ꯒꯖꯥ ꯃꯅꯨꯡꯗ ꯄꯨꯔꯥ ꯒ꯭ꯔꯥꯎꯟ ꯑꯣꯄꯔꯦꯁꯟ ꯆꯥꯎꯅ ꯇꯧꯕꯩꯗꯃꯛꯇ, ꯇꯦꯛ ꯑꯣꯚꯔ ꯇꯧꯕꯩꯗꯃꯛꯇ꯫ ꯑꯁꯤꯒꯤ ꯇꯥꯟꯖꯥꯁꯤꯗ ꯆꯤꯐꯁꯤꯅ ꯍꯥꯏꯔꯤꯁꯤꯅꯕꯨ, ꯃꯈꯣꯏꯇ ꯅꯠꯇꯦ, ꯑꯩꯈꯣꯏꯁꯨ ꯁꯤꯅꯤ ꯁꯤꯅꯤ ꯌꯥꯝ ꯁꯥꯊꯤꯅ꯫ ꯑꯩꯈꯣꯏꯁꯨ ꯁꯤꯅꯤ, ꯑꯦꯛ ꯅꯝꯕꯔꯗ꯫ ꯗꯨꯏ ꯅꯝꯕꯔꯗ ꯑꯩꯈꯣꯏꯒꯤ ꯃꯤ ꯐꯥꯗꯨꯅ ꯂꯩꯈꯤꯕꯗꯣ ꯑꯃꯒꯤ ꯑꯝꯇ ꯍꯤꯡꯂꯣꯏ ꯁꯤꯅꯤ꯫ ꯑꯁꯤꯅ ꯑꯅꯤꯃꯛꯀꯤꯁꯨ ꯐꯥꯏꯗꯥ ꯑꯣꯏꯕ, ꯍꯣꯁꯇꯦꯖꯦꯁ ꯗꯤꯜ ꯇꯧꯕ, ꯁꯤꯁꯐꯥꯌꯔ ꯇꯧꯕ, ꯑꯁꯤꯅꯕ ꯆꯤꯐꯅ ꯍꯥꯏꯔꯤꯁꯦ꯫ ꯁꯤꯗ ꯅꯦꯇꯟꯌꯥꯍꯨꯅ ꯃꯥ ꯁꯤꯁꯐꯥꯌꯔꯁꯦ ꯇꯧꯈꯤꯕ ꯇꯥꯔꯗꯤ ꯃꯥꯏ ꯀꯨꯔꯁꯤꯁꯦ ꯀꯥꯏꯈꯤꯕ ꯇꯥꯔꯦ, ꯃꯥꯏ ꯀꯨꯔꯁꯤꯗꯩ ꯃꯥꯁꯦ ꯑꯣꯟꯊꯈꯤꯕ ꯇꯥꯔꯦ ꯍꯥꯏꯅ ꯁꯤꯁꯐꯥꯌꯔꯁꯦ ꯇꯧꯗꯕꯤꯗ ꯂꯥꯟꯃꯤ ꯂꯥꯛ ꯂꯥꯛ ꯄꯨꯁꯤꯜꯂꯒ ꯍꯧꯖꯤꯛ ꯒꯖꯥꯒꯤ ꯃꯥꯏꯀꯩ ꯃꯔꯤꯗ ꯂꯦꯞꯇꯨꯅ ꯂꯩꯔꯤꯕꯅꯤ꯫ ꯑꯣꯔꯗꯔ ꯐꯪꯕꯒ, ꯆꯤꯐꯀꯤ ꯑꯣꯔꯗꯔ ꯐꯪꯕꯒ ꯆꯪꯉꯦꯒ ꯒ꯭ꯔꯥꯎꯟ ꯑꯣꯄꯔꯦꯁꯟ ꯇꯧꯗꯧꯔꯤꯕꯅꯤ꯫ ꯍꯧꯖꯤꯛ ꯃꯊꯛꯇꯒꯤ ꯏꯌꯥꯔ ꯁ꯭ꯇ꯭ꯔꯥꯏꯛ ꯑꯃ ꯑꯃ ꯌꯥꯝ ꯀꯟꯅ ꯇꯧꯔꯤ꯫ ꯑꯗꯨ ꯌꯃꯟꯕꯨꯁꯨ ꯖꯨꯀꯤꯍꯜꯕꯒꯤꯗꯃꯛꯇ ꯏꯖꯔꯥꯌꯦꯜꯒꯤ ꯇꯔꯞꯇꯒꯤ ꯉꯔꯥꯡ 40, 40ꯔꯛꯂ ꯀꯩꯅꯣꯅꯦ ꯑꯦꯌꯔ ꯁ꯭ꯇ꯭ꯔꯥꯏꯛ ꯇꯧꯕꯁꯦ꯫ ꯑꯁꯤꯗ ꯌꯃꯟꯒꯤ ꯃꯤ ꯇꯔꯨꯛ ꯑꯃ ꯁꯤꯕ, ꯑꯗꯩꯗꯤ 86, ꯃꯤ 86 ꯑꯃ ꯁꯣꯛꯄꯩ ꯋꯥꯅꯤ ꯌꯃꯟ ꯃꯅꯨꯡꯗ, ꯁꯅꯥꯗ, ꯀꯦꯄꯤꯇꯦꯜꯗ꯫ ꯑꯗꯨ ꯃꯃꯥꯡꯉꯩꯗꯁꯨ ꯁꯨꯝ ꯇꯧꯗꯅ ꯌꯃꯟꯒꯤ ꯍꯧꯖꯤꯛꯀꯤ ꯂꯤꯗꯔ ꯃꯈꯩꯕꯨ ꯁꯍꯤꯗ ꯇꯧꯕꯒꯤ ꯑꯦꯇꯦꯛꯅꯤ꯫ ꯃꯗꯨ ꯍꯟꯗꯛꯀꯤꯁꯤꯁꯨ ꯌꯃꯟꯒꯤ ꯂꯤꯗꯔ ꯃꯈꯩꯕꯨ ꯁꯍꯤꯗ ꯇꯧꯕ ꯑꯦꯇꯦꯛꯅꯤ꯫ ꯑꯁꯤꯗꯁꯨ ꯃꯥꯏ ꯄꯥꯛꯄ ꯉꯝꯍꯧꯗ꯭ꯔꯤꯕꯅꯤ ꯏꯖꯔꯥꯌꯦꯜ꯫ ꯑꯗꯩꯗꯤ ꯍꯧꯖꯤꯛ IRGCꯒꯤ, IRGC ꯍꯥꯏꯁꯤ OICꯒꯤ ꯃꯤꯇꯤꯡ ꯂꯩ꯫ ꯑꯗꯨꯒꯤꯁꯨ ꯀꯔꯤ ꯁ꯭ꯇꯦꯠꯃꯦꯟ ꯊꯣꯛꯂꯛꯄꯅꯣ ꯌꯦꯡꯁꯤ꯫ ꯃꯥꯗ꯭ꯔꯦ IDF ꯆꯤꯐꯀꯤ, ꯍꯧꯖꯤꯛꯀꯤ IDF ꯆꯤꯐꯁꯤꯅ ꯁꯥꯐ ꯁꯥꯐꯅꯤ ꯍꯥꯏꯔꯤꯁꯦ, ꯃꯥꯅ ꯗꯤꯜ ꯇꯧ ꯍꯥꯏꯅ ꯌꯥꯝꯅ ꯁꯥꯐ ꯑꯣꯏꯅ ꯍꯥꯏꯈ꯭ꯔꯕꯅꯤ꯫ ꯍꯃꯥꯁꯀ ꯗꯤꯜ ꯇꯧ, ꯍꯃꯥꯁꯀ ꯂꯥꯟ ꯇꯧꯕ, ꯍꯃꯥꯁꯄꯨ ꯂꯣꯏꯊꯣꯛꯄ ꯁꯨꯡꯉꯝ ꯉꯝꯂꯣꯏ ꯁꯤꯅꯤ꯫ ꯒꯖꯥꯗꯒꯤ ꯍꯃꯥꯁꯄꯨ ꯄꯨꯔꯥ ꯂꯣꯏꯊꯣꯛꯈꯤꯕ ꯁꯨꯡꯉꯝ ꯉꯝꯂꯣꯏ꯫ ꯗꯤꯜ ꯁꯔꯥ ꯇꯦꯕꯜꯗ ꯐꯝꯂꯒ ꯋꯥꯔꯤ ꯁꯥꯟꯅꯔꯒ ꯐꯖꯅ ꯊꯨꯞꯆꯜꯈꯤꯕ ꯁꯔꯥ ꯂꯥꯟ ꯇꯧꯅꯔꯒ ꯍꯃꯥꯁꯄꯨ ꯉꯝꯂꯣꯏ ꯍꯥꯏꯅ ꯁꯥꯐꯅꯤ꯫ ꯑꯁꯤꯗ ꯃꯈꯣꯏꯇꯒꯤ ꯅꯠꯇꯦ, ꯑꯩꯈꯣꯏꯒꯤꯁꯨ ꯌꯥꯝ ꯁꯥꯊꯤꯅ ꯁꯣꯛꯀꯅꯤ ꯁꯤꯅꯤ IDFꯀꯤ ꯆꯤꯐꯅ ꯍꯥꯏꯔꯤꯁꯦ꯫ ꯃꯥꯗ꯭ꯔꯦꯗꯤ ꯍꯧꯖꯤꯛꯅ ꯑꯃꯨꯛꯀ ꯁꯥꯎꯇꯔꯟ ꯒꯖꯥꯗ ꯍꯁꯄꯇꯥꯜꯗ ꯏꯖꯔꯥꯌꯦꯜꯒꯤ ꯁ꯭ꯇ꯭ꯔꯥꯏꯛꯇ ꯄꯇ꯭ꯔꯀꯥꯔ, ꯐꯤꯂꯤꯁꯇꯤꯅꯤ ꯔꯤꯄꯣꯔꯇꯔ ꯃꯔꯤꯒ ꯂꯣꯏꯅꯅ ꯃꯤ 14, ꯍꯧꯖꯤꯛꯀꯤ ꯄꯥꯎꯅꯤ, ꯃꯤ 14, ꯃꯁꯤꯗ ꯄꯇ꯭ꯔꯀꯥꯔ, ꯔꯤꯄꯣꯔꯇꯔ ꯃꯤ ꯃꯔꯤ ꯌꯥꯎꯔꯤ꯫ ꯁꯤ ꯏꯖꯔꯥꯌꯦꯜꯒꯤ ꯑꯦꯌꯔ ꯁ꯭ꯇ꯭ꯔꯥꯏꯛꯇꯅꯤ ꯁꯤꯔꯤ ꯃꯈꯩꯁꯦ꯫ ꯑꯗꯣ ꯍꯧꯖꯤꯛ ꯒꯖꯥ ꯃꯅꯨꯡꯗꯁꯨ, ꯏꯖꯔꯥꯌꯦꯜ ꯃꯅꯨꯡꯗꯁꯨ IDFꯀꯤ ꯆꯤꯐ ꯑꯣꯏꯒꯦꯔꯥ, ꯍꯣꯁꯇꯦꯖꯦꯁ ꯐꯦꯃꯤꯂꯤ ꯑꯣꯏꯒꯦꯔꯥ, ꯅꯦꯇꯟꯌꯥꯍꯨꯒ ꯍꯧꯖꯤꯛ ꯄꯨꯔꯥ ꯁꯨꯝ ꯂꯦꯞꯅꯈ꯭ꯔꯤꯕꯅꯤ꯫ IDF ꯆꯤꯐꯁꯤꯕꯨ ꯍꯧꯖꯤꯛ ꯂꯩꯔꯤꯕ ꯄꯕ꯭ꯂꯤꯛ ꯃꯈꯩꯅ ꯐꯨꯜ ꯁꯄꯣꯔꯠꯅꯤ ꯍꯧꯖꯤꯛ꯫ ꯐꯦꯃꯤꯂꯤ, ꯍꯣꯁꯇꯦꯖꯦꯁꯀꯤ ꯐꯦꯃꯤꯂꯤ ꯑꯣꯏꯒꯦꯔꯥ, ꯃꯥꯗ꯭ꯔꯦꯗꯤ ꯏꯖꯔꯥꯌꯦꯜꯒꯤ ꯑꯇꯩ ꯑꯇꯩ ꯌꯍꯨꯗꯤ ꯃꯈꯩ ꯑꯣꯏꯒꯦꯔꯥ, ꯍꯧꯖꯤꯛꯀꯤ ꯏꯖꯔꯥꯌꯦꯜꯒꯤ ꯆꯤꯐꯁꯤꯕꯨ, IDFꯀꯤ ꯆꯤꯐ, ꯑꯥꯔꯃꯤ ꯆꯤꯐꯁꯤꯕꯨ ꯁꯄꯣꯔꯠ ꯇꯧꯋꯦꯕ꯫ ꯀꯔꯤꯒꯤ ꯍꯥꯏꯗꯤ ꯃꯥꯅ ꯍꯥꯏꯗꯨ ꯆꯨꯝꯃꯦꯕ꯫ ꯀꯔꯤꯒꯨꯝꯕ ꯒ꯭ꯔꯥꯎꯟ ꯑꯣꯄꯔꯦꯁꯟ ꯇꯧꯕ ꯃꯅꯨꯡ ꯆꯪꯉꯨꯔꯗꯤ ꯃꯈꯣꯏꯒꯤꯁꯨ ꯂꯥꯟꯃꯤ ꯑꯃꯠꯇ ꯑꯣꯏꯔꯁꯨ ꯁꯤꯅꯕ꯫ ꯍꯃꯥꯁ ꯄꯨꯔꯥ ꯁꯤꯕꯗ, ꯍꯃꯥꯁꯄꯨꯗꯤ ꯃꯈꯣꯏꯅ ꯁꯥꯐ ꯁꯥꯐ ꯍꯥꯏꯔꯦ, ꯍꯃꯥꯁꯄꯨ ꯂꯣꯏꯁꯤꯟꯕ ꯌꯥꯔꯣꯏ ꯍꯥꯏꯅ꯫ ꯄꯨꯔꯥ ꯋꯥꯔꯜꯅ ꯍꯥꯏꯔꯤꯕꯅꯤ, ꯍꯃꯥꯁꯄꯨ ꯂꯣꯏꯁꯤꯟꯕ ꯌꯥꯔꯣꯏ ꯍꯥꯏꯅ꯫ ꯑꯗꯨ ꯖꯣ ꯚꯤ ꯍꯣ, ꯍꯧꯖꯤꯛ ꯇꯧꯅꯖꯔꯛꯑꯅꯤ꯫ ꯃꯗꯨ ꯉꯁꯤꯒꯤ OICꯒꯤ ꯃꯤꯇꯤꯡꯁꯤꯗ ꯀꯔꯤ ꯔꯤꯄꯣꯔꯠ ꯊꯣꯛꯂꯛꯄꯅꯣ, ꯄꯨꯡ 12, 1, 2, ꯍꯣꯔꯦꯟ ꯄꯨꯡ ꯑꯁꯔ ꯐꯥꯎꯗꯗꯤ ꯁꯣꯏꯗꯅꯃꯛꯀꯤ ꯊꯣꯛꯂꯛꯀꯅꯤ꯫ ꯑꯗꯨꯒ ꯄꯥꯎ ꯃꯈꯥ ꯇꯥꯕꯗꯣ ꯑꯩ ꯄꯤꯖꯔꯛꯑꯒꯦ꯫ ꯍꯧꯖꯤꯛꯀꯤꯗꯤ ꯁꯤꯅꯤ꯫ ꯐꯤꯕꯝꯁꯦ ꯏꯆꯥ ꯆꯥꯗꯦ꯫ ꯌꯃꯟꯁꯨ ꯀꯤꯍꯜꯕꯅꯦ ꯍꯥꯏꯅ ꯇꯧꯔꯤꯕꯅꯤ꯫ ꯌꯃꯟꯅ ꯍꯥꯏꯔꯤ, ꯑꯔꯣꯏ ꯍꯥꯏꯅ ꯑꯔꯣ ꯍꯦꯟꯅ ꯏꯖꯔꯥꯌꯦꯜ, ꯑꯔꯣ ꯍꯦꯟꯅ ꯏꯖꯔꯥꯌꯦꯜꯒꯤ ꯃꯊꯛꯇ ꯃꯈꯣꯏ ꯌꯃꯟꯒꯤ ꯇꯔꯞꯇꯒꯤ ꯀꯥꯞꯁꯤꯜꯂꯛꯑꯅꯤ ꯍꯥꯏꯅ ꯍꯧꯖꯤꯛ꯫ ꯍꯥꯟꯅꯗꯤ ꯐꯤꯂꯤꯁꯇꯤꯟ ꯇꯣꯛ ꯑꯃ, ꯍꯧꯖꯤꯛꯇꯤ ꯌꯥꯝ ꯁꯥꯊꯤꯅ ꯌꯃꯟꯒꯤ ꯇꯔꯞꯇꯒꯤ ꯂꯥꯟ ꯇꯧꯔꯛꯄꯩ ꯋꯥꯅꯤ ꯏꯖꯔꯥꯌꯦꯜꯒꯤ ꯃꯊꯛꯇ꯫ ꯑꯗꯨꯁꯨ ꯃꯥꯗꯨꯁꯨ ꯂꯣꯏꯅꯃꯛ ꯌꯦꯡꯁꯤ꯫ ꯑꯗꯨꯃꯛꯄꯨ ꯒ꯭ꯔꯥꯎꯟ ꯑꯣꯄꯔꯦꯁꯟꯁꯤ ꯆꯥꯎꯅ ꯇꯧꯗꯅ ꯒꯖꯥꯁꯤ ꯇꯦꯛ ꯑꯣꯚꯔ ꯇꯧꯕꯩ ꯇꯧꯔꯛꯄ ꯇꯥꯔꯒꯗꯤ ꯏꯔꯥꯟꯒꯤ ꯇꯔꯞꯇꯒꯤꯁꯨ ꯁꯣꯏꯗꯃꯛꯀꯤ ꯀꯔꯤꯒꯨꯝꯕ ꯄꯥꯎꯈꯨꯝ ꯑꯃꯗꯤ ꯂꯥꯛꯀꯅꯤ ꯍꯥꯏꯅ ꯈꯜꯂꯤꯀꯣ꯫ ꯑꯗꯨ ꯌꯦꯡꯁꯤ ꯃꯌꯥꯝ, ꯍꯧꯖꯤꯛ ꯐꯥꯎꯒꯤꯗꯤ ꯁꯤ ꯈꯛꯇꯅꯤ꯫ ꯁꯂꯥꯝ ꯑꯂꯩꯀꯨꯝ꯫